ꯍꯥꯏ ꯃꯌꯥꯝ, ꯃꯌꯥꯝ ꯄꯨꯝꯅꯃꯛꯄꯨ ꯏꯍꯥꯟ ꯍꯥꯟꯕꯃꯛꯇꯗ ꯏꯀꯣꯛꯅꯣꯟꯅ ꯈꯨꯔꯨꯝꯖꯔꯤ꯫ ꯃꯌꯥꯝ, ꯉꯁꯤꯗꯤ ꯃꯌꯥꯝꯒꯤ ꯑꯣꯏꯒꯗꯕ ꯚꯤꯗꯤꯑꯣ ꯑꯃ ꯄꯨꯖꯔꯛꯂꯦꯀꯣ꯫ ꯚꯤꯗꯤꯑꯣꯁꯦ ꯊꯥꯒꯠꯇꯕꯁꯨ ꯀꯨꯏꯔꯦ, ꯑꯗꯨꯕꯨ ꯉꯁꯤꯗꯤ ꯃꯌꯥꯝꯗ ꯎꯠꯆꯒꯦ ꯍꯥꯏꯗꯅ ꯚꯤꯗꯤꯑꯣꯁꯦ ꯄꯨꯖꯔꯛꯄꯅꯤ꯫ ꯑꯗꯣ ꯃꯌꯥꯝ, ꯍꯥꯏꯗꯤ ꯃꯌꯥꯝꯁꯦ ꯁꯣꯏꯗ꯭ꯔꯤꯉꯩꯗ, ꯉꯥꯝꯗ꯭ꯔꯤꯉꯩꯗ ꯁꯣꯏꯗ ꯉꯥꯝꯗꯕ ꯍꯥꯏꯕꯁꯦ ꯑꯩꯈꯣꯏ ꯃꯤꯑꯣꯏꯕꯒꯤꯅꯤꯀꯣ꯫ ꯑꯁꯤꯁꯦ ꯁꯣꯏꯗ ꯉꯥꯝꯗꯅꯕ ꯆꯠꯃꯤꯟꯅꯁꯤ꯫ ꯇꯨꯡꯗ ꯀꯔꯤ ꯂꯥꯛꯀꯗꯕ ꯈꯟꯊꯃꯤꯟꯅꯁꯤ, ꯊꯕꯛ ꯑꯁꯦ ꯇꯧꯗ꯭ꯔꯤꯉꯩꯗ ꯍꯥꯏꯕꯗꯣ ꯁꯤꯒꯤ ꯚꯤꯗꯤꯑꯣꯁꯤꯗ ꯌꯥꯎꯖꯔꯛꯀꯅꯤꯀꯣ ꯃꯌꯥꯝꯀꯣ꯫ ꯚꯤꯗꯤꯑꯣꯁꯦ ꯍꯥꯟꯅ ꯑꯃꯨꯛꯇꯪ ꯌꯦꯡꯃꯤꯟꯅꯁꯤ, ꯑꯗꯨꯒꯤ ꯃꯈꯥ ꯇꯥꯕ ꯑꯩ मैंने अभी कुछ दिन पहले एक वीडियो पोस्ट किया था, एआई का भी, एआई वीडियो। यार, मतलब, मेरे शहर के लोग मेरे दुश्मन बन गए। ꯈꯪꯉꯦꯗꯅ ꯃꯌꯥꯝꯁꯨ ꯀꯔꯤ ꯚꯤꯗꯤꯑꯣꯅꯣ ꯍꯥꯏꯕꯁꯦꯀꯣ꯫ ꯁꯤꯒꯤ ꯃꯇꯥꯡꯗꯅꯦꯕꯀꯣ꯫ ꯍꯟꯗꯛꯁꯦ ꯐꯦꯁꯕꯨꯛꯇ ꯌꯥꯝ ꯅꯧꯅ ꯚꯥꯏꯔꯦꯜ ꯑꯣꯏꯔꯤꯕ ꯐꯣꯇꯣ ꯃꯌꯥꯝ, ꯑꯗꯨꯗꯒꯤ ꯑꯩꯈꯣꯏꯒꯤ ꯍꯁꯕꯦꯟ ꯋꯥꯏꯐꯀꯤ ꯐꯣꯇꯣ, ꯑꯗꯨꯗꯒꯤ ꯑꯦꯑꯥꯏꯗ ꯊꯥꯗꯅ ꯁꯦꯝꯍꯜꯂꯛꯏꯕ ꯃꯌꯥꯝ, ꯇꯧꯔꯤꯕ ꯃꯌꯥꯝ, ꯑꯗꯨꯗꯒꯤ ꯅꯨꯄꯤ ꯃꯆꯥ, ꯂꯩꯁꯥꯕꯤ ꯃꯆꯥꯁꯤꯡꯁꯤꯅ ꯍꯥꯏꯗꯤ ꯑꯦꯑꯥꯏꯗ ꯐꯣꯇꯣ ꯄꯤꯔꯒ ꯁꯦꯝꯍꯜꯂꯛꯏꯕ ꯃꯌꯥꯝ, ꯑꯦꯗꯤꯠ ꯇꯧꯔꯛꯏꯕ ꯃꯌꯥꯝ, ꯃꯑꯣꯡ ꯃꯑꯣꯡ ꯁꯦꯝꯃꯛꯏꯗꯣ, ꯑꯩꯈꯣꯏꯒꯤ ꯁꯛꯁꯦ ꯁꯦꯝꯗꯣꯔꯛꯏꯕ, ꯐꯖꯍꯜꯂꯛꯏꯕ ꯃꯌꯥꯝꯁꯦ ꯑꯦꯑꯥꯏꯅꯅꯤꯀꯣ꯫ ꯑꯩꯈꯣꯏꯅꯗꯤ ꯁꯤꯈꯩꯁꯤꯒ ꯐꯣꯇꯣꯁꯦ ꯐꯖꯔꯦ, ꯑꯦꯑꯥꯏꯗ ꯊꯥꯔꯒ ꯑꯩꯈꯣꯏ ꯃꯑꯣꯡ ꯃꯑꯣꯡ ꯁꯦꯝꯕ ꯌꯥꯔꯦ ꯍꯥꯏꯗꯅ ꯁꯤꯈꯩꯁꯤꯒ ꯐꯣꯇꯣꯗ ꯍꯥꯏꯗꯤ ꯑꯩꯈꯣꯏꯒꯤ ꯁꯦꯝꯗꯣꯔꯛꯑꯦꯀꯣ, ꯐꯖ ꯊꯣꯛꯂꯛꯑꯦꯀꯣ, ꯑꯩꯈꯣꯏꯒꯤ ꯁꯛꯁꯦ ꯄꯨꯡꯁꯦꯝ ꯁꯦꯝꯃꯦ ꯑꯦꯑꯥꯏꯅꯀꯣ, ꯄꯨꯡꯁꯦꯝ ꯁꯦꯝꯃꯦ꯫ ꯑꯗꯨꯒ ꯐꯦꯁꯕꯨꯛꯇ ꯑꯁꯤꯁꯦ ꯑꯩꯈꯣꯏ ꯄꯣꯁꯅꯤ, ꯀꯟꯇꯦꯟꯅꯤ, ꯐꯖꯔꯦ, ꯚ꯭ꯌꯨꯁ ꯌꯥꯝꯃꯅꯤ ꯍꯥꯏꯕꯒꯤ ꯃꯇꯥꯒꯨꯝ ꯁꯨꯃꯥꯏꯅ ꯚ꯭ꯌꯨꯁ ꯌꯥꯝꯅꯕꯒꯤꯗꯃꯛꯇ ꯁꯛ ꯁꯦꯝꯗꯣꯛꯑꯦ ꯈꯣꯠꯇꯣꯛꯑꯦ ꯑꯦꯑꯥꯏꯗ ꯊꯥꯔꯒꯀꯣ꯫ ꯑꯗꯨꯒ ꯊꯥꯒꯠꯅꯔꯦ, ꯑꯞꯂꯣꯗ ꯇꯧꯅꯔꯤ ꯃꯌꯥꯝꯁꯦꯀꯣ꯫ ꯑꯁꯤꯈꯩꯁꯤꯒ ꯃꯌꯥꯝ ꯍꯔꯥꯎꯕꯤꯅꯅꯣꯕꯀꯣ꯫ ꯁꯤꯒ ꯍꯔꯥꯎꯅꯤꯡꯉꯥꯏ ꯂꯩꯇꯦ꯫ ꯍꯧꯖꯤꯛ ꯚꯥꯏꯔꯦꯜ ꯆꯠꯂꯤꯕꯁꯦ ꯎꯔꯦꯗꯅ, ꯅꯨꯄꯤ ꯃꯆꯥ ꯑꯃ ꯑꯦꯑꯥꯏꯗ ꯐꯣꯇꯣ ꯊꯥꯔꯨꯔꯒ ꯃꯇꯨꯡꯗ ꯀꯔꯤ ꯊꯣꯛꯏ ꯍꯥꯏꯕꯁꯦꯀꯣ꯫ ꯁꯤꯁꯦ ꯅꯈꯣꯏ ꯑꯩꯈꯣꯏꯗ ꯊꯣꯛꯂꯣꯏ ꯍꯥꯏꯕꯁꯨ ꯂꯩꯇꯦꯀꯣ꯫ ꯑꯗꯨꯅ ꯃꯇꯝ ꯂꯩꯔꯤꯉꯩꯗ ꯇꯣꯛꯄꯤꯍꯧꯔꯣ꯫ ꯅꯣꯏ ꯑꯦꯑꯥꯏꯗ ꯐꯣꯇꯣ ꯊꯥꯔꯒ ꯉꯥꯏꯍꯥꯛꯇꯪꯒꯤ ꯐꯖꯕꯒꯤꯗꯃꯛꯇ ꯄꯨꯟꯁꯤꯁꯦ ꯄꯨꯡꯃꯥꯡ ꯃꯥꯡꯍꯟꯕꯗꯣ ꯇꯧꯕꯤꯔꯅꯣꯕꯀꯣ ꯃꯌꯥꯝꯀꯣ꯫ ꯑꯗꯨꯅ ꯚꯤꯗꯤꯑꯣꯁꯦ ꯑꯩꯅ ꯈꯪꯉꯛꯄꯒ ꯍꯥꯏꯗꯤ ꯁꯦꯝꯖꯔꯛꯄꯅꯦꯕꯀꯣ꯫ ꯍꯥꯏꯗꯤ ꯑꯁꯤꯒꯤ ꯚꯤꯗꯤꯑꯣꯁꯦ ꯊꯦꯡꯅꯕ ꯀꯥꯟꯗꯀꯣ, ꯍꯥꯏꯗꯤ ꯑꯇꯣꯞꯄ ꯖꯥꯇꯤꯁꯨ ꯑꯣꯏꯁꯅꯨ, ꯃꯌꯥꯡꯁꯨ ꯑꯣꯏꯁꯅꯨ, ꯃꯨꯁꯜꯃꯥꯟꯁꯨ ꯑꯣꯏꯁꯅꯨ, ꯃꯩꯇꯩꯁꯨ ꯑꯣꯏꯁꯅꯨ, ꯑꯦꯅꯤ ꯖꯥꯇꯤ ꯄꯨꯝꯅꯃꯛꯅꯤꯀꯣ꯫ ꯏꯖꯠ ꯍꯥꯏꯕ ꯏꯖꯠꯁꯦ ꯄꯩꯁꯥꯅ ꯂꯩꯕ ꯐꯪꯗꯦꯀꯣ꯫ ꯑꯗꯣ ꯑꯩꯈꯣꯏꯒꯤ ꯁꯛꯁꯦ ꯃꯑꯣꯡ ꯆꯥꯗꯕ ꯐꯤꯖꯦꯠ ꯀꯥꯝꯕ ꯃꯤꯒꯤ ꯃꯁꯛꯇ, ꯃꯤꯒꯤ ꯍꯛꯆꯥꯡꯗ ꯑꯩꯈꯣꯏꯒꯤ ꯁꯛꯁꯦ ꯍꯥꯞꯆꯤꯟꯕ ꯌꯥꯏꯀꯣ꯫ ꯃꯌꯥꯝ ꯈꯪꯕꯤꯔꯦꯗꯅꯀꯣ, AI ꯍꯥꯏꯁꯦ ꯀꯔꯤ ꯇꯧꯕ ꯉꯝꯒꯦ ꯍꯥꯏꯕꯗꯣ ꯃꯌꯥꯝꯁꯨ ꯈꯪꯕꯤꯔꯝꯒꯅꯤ꯫ ꯑꯗꯨꯅ ꯈꯪꯅꯗꯕ ꯀꯌꯥ ꯑꯃꯁꯨ ꯌꯥꯎꯅꯔꯤꯀꯣ꯫ AI ꯍꯥꯏꯁꯦ ꯀꯔꯤꯅꯣ, AIꯒꯤ ꯃꯥꯒꯤ ꯐꯨꯜ ꯐꯣꯝ ꯀꯔꯤꯅꯣ, AI ꯍꯥꯏꯕꯁꯦ ꯀꯔꯤꯅꯣ, AIꯅ ꯀꯔꯤ ꯇꯧꯕ ꯉꯝꯒꯦ, AIꯅ ꯀꯔꯤ ꯇꯧꯗꯕ ꯉꯝꯗꯒꯦ ꯍꯥꯏꯕꯗꯣ ꯃꯌꯥꯝ ꯑꯁꯤꯁꯦ ꯈꯪꯅꯗꯕ ꯃꯌꯥꯝ ꯑꯃ ꯌꯥꯎꯔꯤꯀꯣ꯫ AI ꯍꯥꯏꯅ ꯍꯥꯏꯔꯤꯕꯁꯦ, ꯑꯁꯤꯒꯤ AI ꯍꯥꯏꯅ ꯍꯥꯏꯔꯤꯕꯁꯦ ꯃꯌꯥꯝ ꯃꯥꯅ ꯇꯧꯕ ꯉꯝꯗꯕ ꯊꯕꯛ, ꯍꯥꯏꯕꯗꯤ ꯀꯝꯄ꯭ꯌꯨꯇꯔꯗ ꯃꯥꯅ ꯍꯥꯏꯗꯤ ꯑꯩꯈꯣꯏꯒꯤ ꯍꯛꯆꯥꯡꯁꯦ, ꯅꯨꯄꯤ ꯈꯪꯗꯦ ꯅꯨꯄꯥ ꯈꯪꯗꯦ, ꯍꯛꯆꯥꯡꯁꯦꯀꯣ, ꯍꯥꯏꯗꯤ ꯑꯩꯈꯣꯏꯅ ꯆꯨꯝꯅ ꯁꯦꯠꯂꯤꯕ ꯐꯤꯖꯣꯜꯁꯦ, ꯐꯤꯁꯤꯐꯥꯎꯅ ꯃꯣꯏ ꯂꯧꯊꯣꯛꯑꯒ ꯁꯦꯝꯗꯣꯛꯄ ꯉꯝꯃꯦ꯫ ꯑꯗꯨꯗꯣ, ꯑꯗꯨ ꯉꯝꯕ AIꯅꯦꯕꯀꯣ꯫ ꯑꯗꯨꯅ ꯁꯤꯒꯤ AIꯒꯤ ꯃꯇꯥꯡꯗꯅꯤꯀꯣ ꯑꯩꯈꯣꯏꯅ ꯉꯁꯤ ꯌꯨꯇꯨꯕꯇ ꯚꯤꯗꯤꯑꯣ ꯊꯥꯒꯠꯂꯤꯕ ꯃꯌꯥꯝ ꯑꯁꯤꯁꯦ, ꯍꯥꯏꯗꯤ ꯑꯩꯈꯣꯏꯅ ꯃꯣꯅꯦꯇꯥꯏꯖ ꯇꯧꯔ ꯃꯇꯨꯡꯗ ꯑꯁꯤꯁꯦ AIꯗ ꯍꯥꯏꯗꯤ ꯄꯤꯌꯨ ꯍꯥꯏꯕꯁꯨ ꯃꯌꯥꯝ ꯑꯃ ꯂꯥꯛꯏ ꯏꯃꯦꯜꯗꯀꯣ꯫ ꯑꯁꯤ ꯄꯤꯕ ꯌꯥꯗꯦꯀꯣ꯫ ꯁꯤꯒꯤ ꯃꯌꯥꯝꯗꯨꯁꯨ ꯂꯥꯛꯅꯕ ꯃꯌꯥꯝ ꯑꯃ ꯌꯥꯎꯔꯝꯒꯅꯤ, ꯑꯗꯣ ꯃꯌꯥꯝꯅ ꯈꯪꯅꯗ ꯇꯧꯔꯤꯅꯤ꯫ ꯁꯤ ꯄꯤꯔꯨꯕꯗꯀꯣ ꯑꯩꯈꯣꯏꯒꯤ ꯌꯨꯇꯨꯕ ꯑꯦꯀꯥꯎꯟ, ꯐꯦꯁꯕꯨꯛ ꯑꯦꯀꯥꯎꯟ ꯑꯁꯤꯒꯨꯝꯕꯁꯦꯀꯣ ꯃꯣꯏꯅ ꯏꯂꯥꯏ ꯂꯥꯏꯅ ꯐꯦꯛ ꯁꯥꯟꯅꯕ ꯉꯝꯃꯤꯀꯣ꯫ AI ꯑꯁꯦ ꯑꯁꯤ ꯉꯝꯕ ꯃꯤꯅꯦꯕꯀꯣ꯫ ꯑꯁꯤ ꯉꯝꯕ ꯍꯥꯏꯗꯤ ꯁꯤꯒꯨꯝꯕꯁꯦ ꯊꯣꯛ ꯊꯥꯛ ꯃꯤꯒꯤ ꯑꯣꯟꯊꯣꯛꯀ ꯑꯣꯟꯁꯤꯟꯒ ꯑꯗꯩ ꯊꯣꯛꯂꯣꯡ ꯄꯣꯂꯣꯡꯒ ꯇꯧꯒꯗꯕꯁꯦ ꯁꯤ AIꯗꯅꯅꯦꯕ ꯉꯝꯃꯤꯁꯦꯀꯣ꯫ ꯑꯗꯨꯅ ꯉꯁꯤ ꯑꯩꯈꯣꯏꯒꯤ ꯐꯣꯇꯣꯁꯦ ꯁꯨꯃꯥꯏꯅ ꯆꯨꯝꯅꯁꯦ, ꯑꯩ ꯍꯧꯖꯤꯛ ꯁꯤꯝꯄꯜ ꯂꯩꯔꯤꯁꯦ, ꯁꯤꯁꯦ ꯑꯩꯒꯤ ꯐꯣꯇꯣꯁꯦ AIꯗ, ꯒꯨꯒꯜꯗ ꯆꯪꯉꯒ AIꯗ ꯊꯥꯈ꯭ꯔꯒ ꯃꯇꯨꯡꯗ, ꯑꯗꯨꯒ ꯑꯩꯒꯤ ꯁꯛꯁꯦ ꯀꯌꯥꯝ ꯁꯥꯊꯤ ꯐꯖꯅ ꯂꯥꯛꯀꯅꯤ ꯈꯪꯕ꯭ꯔꯥ ꯃꯌꯥꯝ? ꯃꯌꯥꯝꯁꯨ ꯊꯥꯔꯕꯅꯤꯅ, ꯂꯥꯛꯑꯕꯅꯤꯅ ꯈꯪꯅꯔꯤꯕ ꯉꯥꯛꯇꯅꯤꯀꯣ꯫ ꯑꯗꯣ ꯁꯤꯁꯦ ꯁꯦꯝꯗꯣꯛ ꯈꯣꯠꯇꯣꯛ ꯂꯥꯛꯇꯣꯏꯅꯦꯕꯀꯣ꯫ ꯐꯖꯔꯝꯃꯅꯤ, ꯑꯗꯨꯒꯗꯤ ꯐꯖꯔꯦꯕꯀꯣ꯫ ꯁꯦꯝꯗꯣꯛ ꯊꯥꯔꯕꯅꯤꯅ, ꯐꯤꯖꯦꯠꯀꯗꯣ ꯐꯖ ꯐꯖꯅ ꯁꯦꯠꯂ ꯊꯥꯔꯕꯅꯤꯅ ꯐꯖꯔꯦ ꯍꯥꯏꯅ ꯍꯔꯥꯎꯖ ꯂꯩꯖꯔꯕꯅꯤ꯫ ꯑꯗꯣ ꯁꯤꯒꯨꯝꯕꯁꯤꯒ ꯍꯔꯥꯎꯔꯨꯅꯨ, ꯀꯩꯁꯨꯝ ꯀꯥꯟꯅꯗꯕꯗꯀꯣ꯫ ꯑꯩꯈꯣꯏꯒꯤ ꯂꯩꯔꯤꯕ ꯁꯛꯐꯝꯁꯤꯗ ꯑꯗꯨꯝ ꯂꯩꯔꯒ ꯑꯗꯨꯝ ꯄꯣꯁꯇꯣ ꯇꯧꯕꯤꯌꯣ, ꯊꯥꯡꯒꯠꯄꯤꯌꯣ ꯐꯣꯇꯣꯁꯤꯡꯗꯣ꯫ ꯑꯗꯣ AIꯗ ꯐꯣꯇꯣ ꯊꯥꯔꯒ ꯊꯥꯡꯒꯠꯄꯁꯦ ꯂꯦꯞꯄꯤꯔꯣ꯫ ꯃꯌꯥꯝ ꯈꯪꯗ꯭ꯔꯤꯉꯩꯗ ꯑꯁꯤꯈꯩꯁꯤꯒ ꯉꯥꯏꯍꯥꯛ ꯂꯩꯔꯒ ꯑꯩꯈꯣꯏꯒꯤ ꯀꯥꯔꯇꯨꯟꯒꯨꯝꯕ ꯃꯑꯣꯡ ꯑꯃ ꯂꯥꯛꯑꯦ꯫ ꯑꯗꯩꯗꯤ ꯂꯣꯏꯔꯛꯄꯗ ꯀꯨꯡꯒꯝ ꯑꯩꯈꯣꯏꯒꯤ ꯃꯑꯣꯡ ꯃꯑꯣꯡ ꯁꯥꯔꯤ ꯁꯦꯠꯄ ꯂꯥꯛꯑꯦ꯫ ꯑꯗꯨꯗꯒꯤ ꯑꯩꯈꯣꯏꯒꯤ ꯂꯦꯞꯇꯕ ꯃꯐꯝꯗ ꯂꯦꯞꯍꯜꯂꯛꯑꯦ, ꯑꯃ ꯑꯃ ꯇꯧꯔꯦ꯫ ꯁꯤꯒꯨꯝ, ꯍꯣꯏ, ꯂꯦꯞꯇꯕ ꯃꯐꯝꯗ ꯑꯩꯈꯣꯏꯅ ꯄꯨꯟꯁꯤꯒꯤ ꯎꯔꯨꯗꯕ ꯃꯐꯝꯁꯦ ꯑꯩꯈꯣꯏ ꯆꯠꯂꯒ ꯂꯦꯞꯄꯨꯕꯗꯣ, ꯑꯗꯨꯅ ꯈꯔ ꯐ ꯃꯥꯜꯂꯦ ꯈꯜꯂꯦꯕꯀꯣ꯫ ꯑꯩꯈꯣꯏꯒꯤ ꯁꯛꯁꯦ ꯄꯨꯡꯁꯦꯝ ꯁꯦꯝꯗꯣꯔꯛꯄꯁꯦ, ꯑꯩꯈꯣꯏꯅ ꯁꯦꯠꯂꯤꯕ ꯐꯅꯦꯛ ꯐꯤꯗꯨꯞꯁꯦ ꯂꯧꯊꯣꯛ ꯐꯨꯜ ꯁꯥꯔꯤ ꯑꯣꯟꯊꯣꯔꯛꯏꯗꯣ꯫ ꯃꯌꯥꯝꯁꯨ ꯎꯕꯤꯅꯀꯣ, ꯐꯨꯜ ꯁꯥꯔꯤ ꯍꯥꯏꯁꯦ ꯀꯔꯤꯅꯣ ꯍꯥꯏꯁꯦ, ꯐꯨꯜ ꯁꯥꯔꯤ ꯑꯣꯟꯊꯣꯛꯑ ꯊꯥꯕꯤꯔꯛꯑꯦ, ꯁꯦꯠꯄꯤꯔ ꯊꯥꯕꯤꯔꯛꯑꯦ꯫ ꯆꯨꯝꯅ ꯑꯩꯈꯣꯏꯅ ꯃꯌꯦꯛ ꯅꯥꯏꯕꯤ ꯁꯦꯠꯂꯒ ꯁꯥꯔꯤ ꯏꯜꯂꯒ ꯊꯥꯡꯒꯠꯈꯤꯕ ꯐꯣꯇꯣꯁꯦ, ꯁꯤꯁꯦ ꯃꯣꯏꯅ ꯐꯨꯜ ꯁꯥꯔꯤ ꯏꯂꯥꯏ ꯂꯥꯏꯅ ꯁꯦꯝꯗꯣꯔꯛꯑꯦꯕ꯫ ꯑꯗꯨꯑꯣꯏꯗꯤ ꯑꯩꯈꯣꯏꯒꯤ ꯁꯛꯁꯦ ꯀꯗꯥꯏꯗ ꯍꯥꯞꯄ ꯉꯝꯃꯨꯒꯅꯤ? ꯑꯗꯣ ꯍꯌꯦꯡ ꯇꯨꯡꯗ ꯃꯥꯡꯖꯔꯒꯗꯤꯀꯣ, ꯃꯥꯡꯖꯗꯣꯏꯁꯦ ꯇꯧꯔꯨꯕ ꯃꯤꯁꯨ, ꯍꯥꯏꯗꯤ ꯃꯤꯁꯤꯡꯗꯣ ꯑꯗꯨ ꯈꯛꯇꯅꯤ ꯃꯥꯡꯖꯔꯨꯗꯣꯏꯁꯦ꯫ ꯑꯗꯨꯗꯣ ꯃꯥꯡꯖꯔꯗꯤ ꯀꯩ ꯀꯥꯟꯅꯩ? ꯃꯥꯡꯖꯗꯅꯕꯒꯤ, ꯏꯁꯥꯒꯤ ꯄꯨꯟꯁꯤꯕꯨ ꯀꯟꯍꯧꯅꯕꯒꯤꯗꯃꯛꯇ, ꯏꯖꯠꯄꯨ ꯍꯥꯏꯗꯤ ꯁꯣꯛꯍꯧꯗꯅꯕꯒꯤꯗꯃꯛꯇꯅꯦꯀꯣ ꯃꯌꯥꯝ ꯑꯩꯅ ꯚꯤꯗꯤꯑꯣꯁꯦ ꯁꯦꯝꯖꯔꯛꯏꯁꯦꯀꯣ꯫ ꯑꯗꯨꯅ ꯍꯧꯖꯤꯛꯁꯦ ꯐꯦꯁꯕꯨꯛꯇ ꯌꯥꯝꯅ ꯚꯥꯏꯔꯦꯜ ꯆꯠꯂꯦꯕ ꯁꯤꯒꯤ ꯃꯇꯥꯡꯗꯀꯣ꯫ ꯍꯥꯏꯗꯤ ꯐꯣꯇꯣꯁꯦ ꯑꯦꯗꯤꯠ ꯇꯧ ꯇꯧꯅ AIꯗ ꯊꯥ ꯊꯥꯗꯅ ꯅꯣꯏꯅ ꯊꯥꯔꯤꯕꯗꯣ, ꯐꯣꯇꯣ ꯁꯦꯝꯗꯣꯛꯑ ꯊꯥꯔꯛꯏ꯫ ꯑꯩꯈꯣꯏꯅ ꯐꯣꯇꯣ ꯁꯤꯗ ꯊꯥꯈ꯭ꯔꯅꯤ, ꯑꯗꯨꯒ ꯊꯥꯈ꯭ꯔꯅꯤ, ꯅꯈꯣꯏꯅ ꯐꯦꯁꯕꯨꯛꯁꯤꯗ ꯃꯌꯥꯝ ꯇꯥꯛꯏꯀꯣ, ꯑꯁꯤꯒ ꯆꯪꯉꯣ, ꯁꯤꯒ ꯆꯪꯉꯣ, ꯁꯤꯒ ꯆꯪꯉꯣ, ꯑꯁꯤꯒꯨꯝꯕꯗ ꯁꯤꯒꯤ ꯚꯤꯗꯤꯑꯣ ꯁꯦꯝꯕꯤꯔꯛꯀꯅꯨ ꯌꯥꯔꯒꯗꯤ꯫ ꯁꯤꯒꯤ ꯚꯤꯗꯤꯑꯣꯁꯦ ꯁꯦꯝꯕꯤꯔꯛꯀꯅꯨ ꯍꯥꯏꯕꯗꯤ ꯑꯄꯪꯕ ꯀꯌꯥ, ꯏꯆꯟ ꯏꯆꯦ ꯀꯌꯥ ꯑꯃ ꯂꯩꯔꯤꯀꯣ, ꯑꯁꯤꯒꯨꯝꯕꯁꯤꯅ ꯎꯔꯒꯀꯣ ꯃꯈꯣꯏꯁꯨ ꯇꯧꯍꯧꯔꯤꯀꯣ꯫ ꯑꯗꯣ ꯑꯁꯤꯒ ꯁꯦꯝꯗꯣꯛꯀꯦ ꯆꯪꯒꯦ ꯍꯥꯏꯅ ꯆꯪꯅ, ꯍꯣꯏ, ꯁꯤ ꯃꯥꯏ ꯃꯥꯏꯒꯤ ꯚ꯭ꯌꯨ ꯇꯥꯜꯂꯤꯃꯤ ꯍꯥꯏꯗꯨꯅ ꯇꯧꯕꯤꯕꯁꯦꯀꯣ꯫ ꯑꯗꯣ ꯀꯩꯁꯨ ꯅꯠꯇꯦ, ꯁꯤꯈꯩꯁꯤꯒ ꯅꯪ ꯑꯩꯁꯨ ꯚ꯭ꯌꯨ ꯇꯥꯜꯂꯤ ꯉꯥꯛꯇꯅꯤ, ꯑꯃꯁꯨ ꯑꯃꯁꯨ ꯚ꯭ꯌꯨ ꯐꯖꯅꯕꯒꯤꯗꯃꯛꯇ ꯂꯣꯏ ꯇꯧꯅꯔꯤ ꯉꯥꯛꯇꯅꯦꯕꯀꯣ꯫ ꯑꯁꯤ ꯑꯩꯒꯤ ꯚꯤꯗꯤꯑꯣꯁꯦ ꯐꯖꯔꯗꯤ ꯚ꯭ꯌꯨꯁꯨ ꯐꯖꯅꯤ ꯍꯥꯏꯕꯒꯤ ꯚꯤꯗꯤꯑꯣꯁꯦ ꯐꯖꯅꯕ ꯁꯤꯟꯅꯔꯤꯕ, ꯇꯧꯅꯔꯤꯕ, ꯍꯣꯠꯅꯔꯤꯕ ꯉꯥꯛꯇꯅꯤ ꯁꯤꯈꯩꯁꯦꯀꯣ꯫ ꯑꯗꯨꯒ ꯑꯩꯅ ꯍꯥꯏꯅꯤꯡꯕꯗꯤ, ꯅꯈꯣꯏꯅ ꯊꯥꯔꯤꯕꯗꯣ AIꯗꯅꯤ꯫ AIꯗ ꯊꯥꯔꯤꯕꯀꯣ, AIꯗ ꯊꯥꯔꯤꯕ ꯅꯈꯣꯏꯒꯤ ꯐꯣꯇꯣꯗꯣ, ꯆꯨꯝꯅ ꯂꯩꯔꯤꯕ ꯐꯣꯇꯣꯁꯦ, ꯃꯥꯏꯁꯤꯗ ꯑꯩꯈꯣꯏꯒꯤ ꯐꯦꯁꯁꯤꯗ ꯂꯧꯔꯒꯅꯦꯀꯣ, ꯊꯥꯈ꯭ꯔꯁꯨꯀꯣ, ꯃꯈꯣꯏꯅ ꯑꯇꯣꯞꯄ ꯃꯤꯒꯤ ꯍꯛꯆꯥꯡꯗ ꯑꯩꯈꯣꯏ ꯃꯥꯏꯁꯦ ꯍꯥꯞꯆꯤꯜꯂꯛꯄ ꯌꯥꯏꯑꯕ꯫ ꯁꯤ ꯈꯪꯉꯤꯀꯣ? ꯁꯤ ꯈꯪꯉꯤ꯫ ꯑꯗꯣ ꯐꯤꯕꯝ ꯆꯥꯗꯕ ꯃꯤꯒꯤ ꯍꯛꯆꯥꯡꯗ ꯑꯩꯈꯣꯏꯒꯤ ꯃꯥꯏꯁꯦ ꯍꯥꯞꯆꯤꯜꯂꯛꯑꯗꯤ ꯀꯝꯗꯧꯕ? ꯑꯗꯨꯒ ꯃꯥꯏꯁꯦ ꯄꯨꯊꯣꯛꯑꯒ ꯆꯠꯄ ꯉꯝꯅꯔꯛꯑꯣꯏ꯫ ꯑꯗꯨꯅ ꯌꯥꯔꯤꯈꯩꯒꯤꯗꯤ ꯐꯦꯁꯕꯨꯛꯇ ꯍꯧꯖꯤꯛ ꯑꯗꯨꯒꯤ ꯐꯣꯇꯣ ꯚꯥꯏꯔꯦꯜ ꯑꯣꯏꯔꯦ, ꯑꯗꯥꯒꯤ ꯐꯣꯇꯣ ꯚꯥꯏꯔꯦꯜ ꯑꯣꯏꯔꯦ ꯍꯥꯏꯅ ꯇꯧꯅꯔꯤꯁꯤꯡꯁꯦ, ꯁꯤꯒꯨꯝꯕꯁꯦ ꯇꯧꯕꯤꯔꯅꯨ꯫ ꯀꯩꯒꯤꯅꯣ ꯍꯥꯏꯗꯤ, ꯂꯦꯞꯄꯤꯔꯣ꯫ ꯇꯧꯒꯗꯕ ꯍꯥꯏꯗꯤ ꯃꯌꯥꯝ ꯂꯩꯔꯤꯀꯣ, ꯍꯥꯏꯗꯤ ꯁꯤꯒꯨꯝꯕꯁꯦ, ꯑꯩꯁꯨ ꯀꯃꯥꯏꯅ ꯇꯧꯒꯦ, ꯀꯃꯥꯏꯅ ꯇꯧꯒꯦ, ꯑꯁꯤꯒ ꯍꯔꯥꯎꯅꯔꯨꯅꯨ, ꯁꯤꯒ ꯍꯔꯥꯎꯅꯔꯨꯅꯨ꯫ ꯃꯥ ꯐꯣꯇꯣꯁꯦ ꯀꯃꯥꯏꯅ ꯁꯦꯝꯃꯛꯏꯅꯣ, ꯀꯩꯗꯧꯔꯤꯅꯣ ꯀ ꯍꯪꯅꯩꯗꯅꯀꯣ꯫ ꯑꯩꯁꯨ ꯍꯪꯉꯤꯗꯅ, ꯑꯍꯥꯟ ꯑꯍꯥꯟꯕ ꯑꯩꯁꯨ ꯍꯪꯉꯦꯀꯣ, ꯅꯪꯒꯤ ꯐꯣꯇꯣꯁꯦ ꯀꯃꯥꯏꯅ ꯁꯦꯝꯃꯤꯅꯣ, ꯀꯩꯗꯧꯔꯤꯅꯣ, ꯁꯦꯝꯕꯤꯔꯛꯎ ꯀꯥꯏꯅ ꯍꯥꯏꯔꯝꯃꯤ ꯈꯪꯗ꯭ꯔꯤꯉꯩ ꯃꯇꯝꯗꯀꯣ꯫ ꯑꯗꯣ ꯍꯧꯖꯤꯛꯇꯤ ꯚꯤꯗꯤꯑꯣꯁꯦ ꯎꯔ ꯃꯇꯨꯡꯗꯀꯣ, ꯍꯥꯏꯗꯤ ꯁꯨꯃꯥꯏꯅ ꯚꯥꯏꯔꯦꯜ ꯊꯣꯛꯂꯛꯑꯦ, ꯑꯩꯒꯤ ꯁꯛꯁꯦ ꯁꯤꯒꯤ ꯃꯤꯁꯤꯒ ꯍꯥꯞꯆꯜꯂꯛꯑꯦ ꯀꯥꯏꯅ, ꯚꯥꯏꯔꯦꯜ ꯆꯠꯂꯦ ꯀꯥꯏꯅ ꯀꯞ ꯈꯣꯠꯇꯅ ꯇꯧꯔꯛꯏꯕ ꯃꯌꯥꯝꯁꯦ ꯎꯕꯗꯀꯣ ꯇꯨꯁꯦ ꯆꯨꯡꯉꯦꯕꯀꯣ꯫ ꯍꯥꯏꯗꯤ ꯑꯩꯈꯣꯏꯁꯦ ꯀꯝꯗꯧꯅ, ꯍꯥꯏꯗꯤ ꯑꯩꯈꯣꯏꯒꯤ ꯁꯛꯁꯦ ꯀꯃꯥꯏꯅ ꯍꯥꯞꯈꯤꯅꯣ ꯍꯥꯏꯕꯁꯦ꯫ AI ꯍꯥꯏꯁꯦ AIꯅꯤ ꯃꯌꯥꯝ, ꯃꯃꯥꯡꯗꯁꯨ ꯑꯩ ꯍꯥꯏꯖꯔꯦꯀꯣ꯫ AI ꯍꯥꯏꯁꯦ AIꯅꯤ, AIꯅ ꯇꯧꯕ ꯉꯝꯗꯕ ꯊꯕꯛ ꯂꯩꯇꯦ ꯃꯈꯣꯏ ꯇꯧꯔꯤꯕꯁꯦꯀꯣ꯫ ꯑꯩꯈꯣꯏꯒꯤ ꯁꯛꯁꯦ, ꯆꯨꯝꯅ ꯂꯩꯔꯤꯕ ꯁꯛꯁꯦ ꯑꯇꯣꯞꯄꯗ ꯍꯥꯞꯆꯤꯟꯕ ꯉꯝꯕ ꯃꯤꯅꯦꯕ꯫ ꯑꯗꯨꯅ ꯃꯇꯝ ꯂꯩꯔꯤꯉꯩꯗ ꯁꯤꯒꯨꯝꯕ ꯐꯣꯇꯣ ꯁꯦꯝꯕ, ꯑꯗꯩꯗꯤ ꯐꯣꯇꯣ ꯑꯩꯈꯣꯏꯒꯤ ꯐꯖꯅꯕꯒꯤꯗꯃꯛꯇ ꯀꯩꯁꯨ ꯂꯩꯇꯕ ꯏꯁꯥꯒꯤ ꯐꯖꯔꯤꯕ, ꯁꯨꯛ ꯐꯖꯔꯤꯕ ꯁꯛꯁꯤꯒ ꯁꯦꯝꯗꯣꯛꯅꯤꯡꯕ ꯍꯥꯏꯁꯦ ꯏꯁꯣꯔꯅ ꯐꯖꯅ ꯊꯥꯔꯛꯑꯕ ꯉꯥꯛꯇꯅꯦ ꯑꯩꯈꯣꯏꯁꯦꯀꯣ꯫ ꯏꯁꯣꯔꯅ ꯑꯩꯈꯣꯏꯒꯤ ꯁꯛꯁꯦ ꯁꯨꯝ ꯊꯥꯔꯛꯏꯕ ꯉꯥꯛꯇꯅꯤ꯫ ꯁꯤꯒ ꯐꯖꯔꯤ, ꯁꯤꯒ ꯑꯍꯦꯟꯕ ꯐꯖꯕ ꯍꯥꯏꯕꯁꯦ ꯄꯥꯝꯃꯨꯅꯨ, ꯃꯥꯡꯖꯕ ꯈꯛꯇꯅꯤ ꯑꯣꯏꯔꯛꯇꯣꯏꯁꯦ꯫ ꯁꯤꯅꯤ ꯃꯌꯥꯝ꯫ ꯑꯗꯣ ꯉꯁꯤꯒꯤꯗꯤ ꯑꯩ ꯚꯤꯗꯤꯑꯣꯁꯤ ꯌꯥꯝꯅ ꯁꯥꯡꯗ꯭ꯔꯦ ꯁꯤꯒꯤ ꯃꯔꯝꯗ ꯑꯣꯏꯅ꯫ ꯑꯗꯨꯅ ꯃꯇꯨꯡꯗ ꯑꯃꯨꯛꯀ ꯃꯊꯪꯒꯤ ꯚꯤꯗꯤꯑꯣꯗ ꯑꯃꯨꯛ ꯅꯨꯡꯉꯥꯏꯕ ꯚꯤꯗꯤꯑꯣ ꯄꯨꯔꯛꯄ ꯉꯝꯖꯕ ꯑꯣꯏꯖꯒꯦ꯫ ꯉꯁꯤꯒꯤꯗꯤ ꯕꯥꯏ ꯕꯥꯏ꯫